ꯑꯅꯧꯕ ꯂꯨꯆꯤꯡꯕ ꯑꯃ ꯈꯟꯅꯕ BJPꯒꯤ MLAꯁꯤꯡꯅ ꯇꯧꯅꯔꯤꯕ ꯀꯦꯝꯞꯁꯤꯡꯒꯤ ꯃꯔꯛꯇꯒꯤ ꯁ꯭ꯄꯤꯀꯔ ꯁꯇ꯭ꯌꯕ꯭ꯔꯇꯒꯤ ꯀꯦꯝꯞ ꯑꯁꯤꯅ ꯈ꯭ꯋꯥꯏꯗꯒꯤ ꯆꯥꯎꯕ ꯀꯦꯝꯞ ꯑꯣꯏꯔꯦ ꯍꯥꯏꯕ ꯇꯥꯔꯤ꯫ ꯑꯦꯟ. ꯕꯤꯔꯦꯟꯅ ꯆꯤꯐ ꯃꯤꯅꯤꯁꯇꯔ ꯐꯝꯗꯒꯤ ꯔꯤꯖꯥꯏꯟ ꯇꯧꯈ꯭ꯔꯕ ꯃꯇꯨꯡꯗ ꯑꯅꯧꯕ ꯂꯨꯆꯤꯡꯕ ꯑꯃ ꯈꯟꯕ ꯉꯝꯗꯕꯗꯒꯤ ꯃꯅꯤꯄꯨꯔꯗ ꯄ꯭ꯔꯁꯤꯗꯦꯟꯠ ꯔꯨꯜ, ꯁꯁꯄꯦꯟꯗꯦꯗ ꯑꯦꯅꯤꯃꯦꯁꯟ ꯊꯝꯖꯤꯜꯂꯛꯈꯤꯕ ꯑꯁꯤꯗ ꯍꯧꯖꯤꯛꯁꯨ BJP MLAꯁꯤꯡꯒꯤ ꯃꯔꯛꯇ ꯑꯅꯧꯕ ꯂꯨꯆꯤꯡꯕ ꯑꯃ ꯈꯟꯅꯕ ꯇꯣꯈꯥꯏ ꯇꯣꯈꯥꯏꯅ ꯀꯦꯝꯞ ꯇꯧꯅꯔꯤ꯫ ꯂꯣꯏꯅꯅ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯉꯁꯤ ꯑꯊꯦꯡꯕꯗ ꯗꯦꯜꯂꯤ ꯌꯧꯔꯛꯂꯕ ꯃꯇꯨꯡꯗ ꯗꯦꯜꯂꯤ ꯑꯃꯗꯤ ꯃꯅꯤꯄꯨꯔꯒꯤ ꯑꯣꯏꯅ ꯆꯤꯐ ꯃꯤꯅꯤꯁꯇꯔ ꯑꯃꯃꯝ ꯈꯟꯅꯕꯒꯤ ꯊꯕꯛ ꯄꯥꯡꯊꯣꯛꯀꯗꯧꯔꯤ꯫ ꯑꯗꯨꯕꯨ ꯄꯥꯎꯆꯦ ꯑꯁꯤꯅ ꯐꯪꯕ ꯄꯥꯎ ꯃꯇꯨꯡ ꯏꯟꯅꯗꯤ, ꯑꯅꯧꯕ ꯂꯨꯆꯤꯡꯕ ꯑꯣꯏꯅꯕꯒꯤꯗꯃꯛꯇ ꯇꯣꯉꯥꯟ ꯇꯣꯉꯥꯟꯕ ꯃꯐꯝꯗ ꯀꯦꯝꯞ ꯇꯧꯅꯔꯤꯕꯁꯤꯡ ꯑꯁꯤꯒꯤ ꯃꯅꯨꯡꯗ ꯁ꯭ꯄꯤꯀꯔ ꯁꯇ꯭ꯌꯕ꯭ꯔꯇꯅ ꯂꯨꯆꯤꯡꯕ ꯀꯦꯝꯞ ꯑꯁꯤꯅ BJPꯒꯤ MLA ꯑꯌꯥꯝꯕ, ꯂꯣꯏꯅꯅ BJPꯗ ꯁꯧꯒꯠꯄ ꯑꯇꯣꯞꯄ ꯄꯣꯂꯤꯇꯤꯀꯦꯜ ꯄꯥꯔꯇꯤꯒꯤ ꯃꯤꯑꯣꯏꯁꯤꯡ ꯆꯪꯁꯤꯜꯂꯛꯇꯨꯅ ꯑꯆꯧꯕ ꯀꯦꯝꯞ ꯑꯃ ꯑꯣꯏꯔꯦ ꯍꯥꯏꯅ ꯉꯥꯡꯅꯕꯁꯨ ꯇꯥꯔꯤ꯫ ꯄꯥꯎꯆꯦ ꯑꯁꯤꯅ ꯐꯪꯕ ꯄꯥꯎꯒꯤ ꯃꯇꯨꯡ ꯏꯟꯅꯗꯤ, ꯀꯔꯤꯒꯨꯝꯕ ꯁ꯭ꯄꯤꯀꯔ ꯁꯇ꯭ꯌꯕ꯭ꯔꯇꯒꯤ ꯀꯦꯝꯞꯇ ꯂꯩꯗꯨꯅ ꯁ꯭ꯄꯤꯀꯔ ꯁꯇ꯭ꯌꯕ꯭ꯔꯇꯕꯨ ꯁꯧꯒꯠꯄ MLA ꯃꯁꯤꯡꯅ ꯍꯦꯜꯂꯛꯄ ꯇꯥꯔꯕꯗꯤ, ꯁꯦꯟꯇꯔꯒꯤ ꯃꯥꯏꯀꯩꯗꯒꯤꯁꯨ ꯑꯊꯨꯕ ꯃꯇꯝꯗ ꯁꯇ꯭ꯌꯕ꯭ꯔꯇꯕꯨ ꯑꯅꯧꯕ ꯂꯨꯆꯤꯡꯕ ꯑꯃ ꯑꯣꯏꯅ ꯈꯜꯂꯛꯄ ꯌꯥꯕꯒꯤ ꯊꯥꯖꯕ ꯋꯥꯡꯅ ꯂꯩ ꯍꯥꯏꯅꯁꯨ ꯉꯥꯡꯅꯕ ꯇꯥꯔꯤ꯫ ꯂꯣꯏꯅꯅ ꯍꯤꯔꯝ ꯑꯁꯤꯒꯤ ꯃꯇꯥꯡꯗ ꯃꯅꯤꯄꯨꯔꯗ ꯂꯩꯔꯤꯕ ꯁꯝꯕꯤꯠ ꯄꯇ꯭ꯔꯅꯁꯨ ꯀꯦꯝꯞ ꯇꯧꯅꯔꯤꯕꯁꯤꯡ ꯑꯁꯤꯒꯤ ꯃꯔꯛꯇ MLAꯁꯤꯡꯅ ꯃꯄꯨꯡ ꯐꯥꯅ ꯁꯧꯒꯠꯄ ꯃꯤꯑꯣꯏ ꯑꯗꯨ ꯀꯅꯥꯅꯣ ꯍꯥꯏꯕꯗꯨꯒꯤ ꯄꯥꯎ ꯀꯨꯞꯅ ꯂꯧꯔꯕ ꯃꯇꯨꯡ, ꯁꯦꯟꯇꯔꯒꯤ ꯂꯨꯆꯤꯡꯕꯁꯤꯡꯗ ꯄꯥꯎ ꯄꯤꯕꯒꯤ ꯊꯕꯛꯁꯨ ꯆꯠꯊꯔꯤ ꯍꯥꯏꯅꯁꯨ ꯊꯥꯖꯅꯔꯤ꯫ ꯑꯃꯔꯣꯝꯗ, ꯍꯧꯖꯤꯛ ꯍꯧꯖꯤꯛ ꯏꯝꯐꯥꯜꯗ ꯂꯩꯔꯤꯕ ꯁꯝꯕꯤꯠ ꯄꯇ꯭ꯔꯅ ꯉꯔꯥꯡ ꯇꯣꯉꯥꯟ ꯇꯣꯉꯥꯟꯕ ꯃꯐꯝꯗ BJPꯒꯤ MLA ꯁꯨꯁꯤꯟꯗ꯭ꯔꯣ, Th. ꯕꯁꯟꯇꯀꯨꯃꯥꯔ, ꯒꯣꯕꯤꯟꯗꯥꯁ ꯀꯣꯟꯊꯧꯖꯝ ꯑꯃꯗꯤ JDUꯒꯤ ꯎꯁꯥꯕ ꯎꯗꯤꯟꯒ ꯏꯝꯐꯥꯜ ꯍꯣꯇꯦꯜꯗ ꯎꯅꯗꯨꯅ ꯋꯥꯔꯤ ꯁꯥꯟꯅꯈꯤ ꯍꯥꯏꯔꯤ꯫ ꯋꯥꯔꯤ ꯁꯥꯟꯅꯈꯤꯕ ꯑꯗꯨꯒꯤ ꯃꯇꯥꯡꯗ ꯄꯥꯎꯆꯦ ꯑꯁꯤꯅ ꯆꯞ ꯆꯥꯕ ꯃꯔꯝ ꯐꯪꯕ ꯉꯝꯗ꯭ꯔꯤ꯫ ꯁꯝꯕꯤꯠ ꯄꯇ꯭ꯔꯒꯤ ꯃꯥꯏꯀꯩꯗꯒꯤꯁꯨ ꯋꯥꯔꯤ ꯁꯥꯟꯅꯕ ꯑꯗꯨꯒꯤ ꯃꯔꯝ ꯍꯧꯖꯤꯛ ꯐꯥꯎꯕ ꯀꯥꯡꯊꯣꯛꯄ ꯂꯩꯇ꯭ꯔꯤ꯫ ꯉꯔꯥꯡ ꯑꯌꯨꯛ ꯄꯨꯡ 11 ꯈꯔ ꯍꯦꯜꯂꯛꯄꯗ BJP Manipur state ꯌꯨꯅꯤꯠꯀꯤ ꯄ꯭ꯔꯁꯤꯗꯦꯟꯠ A. ꯁꯔꯗꯥ, ꯃꯌꯥꯡ ꯏꯝꯐꯥꯜ ꯀꯦꯟꯗ꯭ꯔꯒꯤ ꯀꯣꯡꯈꯥꯝ ꯔꯣꯕꯤꯟꯗ꯭ꯔꯣ ꯑꯃꯗꯤ ꯍꯩꯔꯣꯛ ꯀꯦꯟꯗ꯭ꯔꯒꯤ MLA A. ꯊꯣꯛꯆꯣꯝ ꯔꯥꯙꯦꯁ꯭ꯌꯥꯝꯒ ꯁꯝꯕꯤꯠ ꯄꯇ꯭ꯔꯒ ꯎꯅꯗꯨꯅ ꯋꯥꯔꯤ ꯁꯥꯟꯅꯈꯤ ꯍꯥꯏꯔꯤ꯫ ꯄꯥꯎꯆꯦ ꯑꯁꯤꯅ ꯐꯪꯕ ꯑꯇꯣꯞꯄ ꯄꯥꯎꯒꯤ ꯂꯤꯈꯨꯟ ꯑꯃꯒꯤ ꯃꯇꯨꯡ ꯏꯟꯅꯗꯤ, BJP Manipur ꯄ꯭ꯔꯗꯦꯁꯀꯤ ꯄ꯭ꯔꯁꯤꯗꯦꯟꯠ A. ꯁꯔꯗꯥ ꯗꯦꯕꯤꯁꯨ ꯍꯧꯖꯤꯛ ꯍꯧꯖꯤꯛ ꯏꯝꯐꯥꯜ ꯍꯣꯇꯦꯜꯗ ꯀꯦꯝꯞ ꯇꯧꯗꯨꯅ ꯂꯩꯔꯤꯕ BJP north east in-charge ꯁꯝꯕꯤꯠ ꯄꯇ꯭ꯔ ꯉꯔꯥꯡ ꯎꯅꯅꯕ ꯍꯣꯠꯅꯕꯗ ꯎꯅꯕ ꯐꯪꯈꯤꯗꯦ꯫ ꯑꯗꯨꯕꯨ ꯉꯁꯤ ꯁꯨꯡꯁꯣꯏ ꯁꯣꯏꯗꯅ ꯎꯅꯔꯕ ꯌꯥꯏ ꯍꯥꯏꯅ ꯊꯥꯖꯔꯤ꯫ ꯄꯥꯎ ꯑꯁꯤꯅ ꯍꯥꯏ, BJP Manipur ꯄ꯭ꯔꯗꯦꯁꯀꯤ ꯑꯣꯐꯤꯁꯤꯌꯦꯜꯁꯤꯡꯒꯤ ꯃꯥꯏꯀꯩꯗꯒꯤ ꯍꯧꯖꯤꯛ ꯃꯅꯤꯄꯨꯔꯗ ꯑꯣꯏꯔꯤꯕ ꯔꯥꯖꯅꯤꯇꯤꯒꯤ ꯇꯪꯗꯨ ꯂꯩꯇꯥꯗꯕ ꯑꯁꯤꯒꯤ ꯃꯇꯥꯡꯗ ꯋꯥꯔꯤ ꯁꯥꯟꯅꯅꯕ ꯁꯝꯕꯤꯠ ꯄꯇ꯭ꯔꯒ ꯎꯅꯅꯕ ꯍꯣꯠꯅꯕꯗ ꯍꯧꯖꯤꯛ ꯐꯥꯎꯕ ꯎꯅꯕꯒꯤ ꯃꯇꯝ ꯐꯪꯗ꯭ꯔꯤ ꯍꯥꯏꯔꯤ꯫ ꯍꯥꯏꯔꯤꯕ ꯃꯔꯝꯁꯤꯡ ꯑꯁꯤꯅ BJP Manipur ꯄ꯭ꯔꯗꯦꯁꯀꯤ ꯃꯥꯏꯀꯩꯗꯒꯤꯁꯨ ꯁꯦꯟꯇꯔꯒꯤ ꯂꯨꯆꯤꯡꯕꯁꯤꯡꯗ ꯋꯥꯔꯧꯕ ꯈꯔ ꯂꯩꯔꯝꯕ ꯌꯥꯕꯒꯤ ꯆꯤꯡꯅꯕ ꯆꯥꯎꯅ ꯂꯩꯔꯦ ꯍꯥꯏꯔꯤ꯫ BJP Manipur ꯄ꯭ꯔꯗꯦꯁꯀꯤ ꯃꯆꯤꯟ ꯆꯠꯄ ꯃꯤꯑꯣꯏ ꯑꯃꯗꯒꯤ ꯐꯪꯕ ꯄꯥꯎꯒꯤ ꯃꯇꯨꯡ ꯏꯟꯅꯗꯤ, ꯃꯅꯤꯄꯨꯔꯗ ꯁꯦꯟꯇꯔ ꯂꯩꯉꯥꯛꯅ ꯄ꯭ꯔꯁꯤꯗꯦꯟꯠ ꯔꯨꯜ ꯑꯃꯗꯤ Manipur Legislative Assembly suspended animation ꯊꯝꯖꯤꯜꯂꯛꯄꯒꯤ ꯃꯇꯥꯡꯗ ꯃꯥꯡꯖꯧꯅꯅ ꯈꯪꯍꯜꯂꯛꯈꯤꯕ ꯑꯃꯠꯇ ꯂꯩꯇꯕ ꯃꯥꯜꯂꯤ꯫ ꯀꯔꯤꯒꯨꯝꯕ ꯁꯦꯟꯇꯔꯒꯤ ꯃꯥꯏꯀꯩꯗꯒꯤ ꯈꯪꯍꯜꯂꯛꯄ ꯂꯩꯔꯒꯗꯤ, BJP Manipur ꯁ꯭ꯇꯦꯠꯀꯤ ꯂꯩꯔꯤꯕ ꯀꯣꯔ ꯀꯃꯤꯇꯤ ꯑꯃꯗꯤ ꯂꯦꯖꯤꯁꯂꯦꯆꯔ ꯄꯥꯔꯇꯤꯒꯤ ꯃꯤꯐꯝ ꯍꯥꯟꯅ ꯀꯧꯗꯨꯅ ꯈꯟꯅ ꯅꯩꯅꯐꯝ ꯊꯣꯛꯄꯅꯤ꯫ ꯑꯗꯨꯕꯨ ꯍꯟꯗꯛ ꯁꯦꯟꯇꯔꯅ ꯂꯧꯔꯤꯕ ꯈꯣꯡꯊꯥꯡ ꯑꯁꯤ BJPꯒꯤ ꯃꯔꯛꯇꯁꯨ ꯌꯥꯝꯅ ꯆꯥꯎꯅ ꯑꯉꯛꯄ ꯑꯃ ꯑꯣꯏꯔꯤ꯫ ꯃꯗꯨꯅ BJPꯒꯤ ꯂꯨꯆꯤꯡꯕꯁꯤꯡꯅ ꯃꯅꯤꯄꯨꯔꯗ ꯌꯦꯡꯂꯤꯕ ꯃꯤꯠꯌꯦꯡ ꯑꯁꯤ ꯀꯔꯝꯕ ꯃꯤꯠꯌꯦꯡꯅꯣ ꯍꯥꯏꯕꯗꯨ ꯌꯥꯝꯅ ꯀꯨꯞꯅ ꯅꯩꯅꯐꯝ ꯊꯣꯛꯏ ꯍꯥꯏꯔꯤ꯫ ꯃꯊꯧ ꯅꯤꯡꯊꯤꯅ ꯄꯥꯡꯊꯣꯛꯄ Army, AR, CRPF, BSF, district police ꯌꯨꯅꯤꯠꯁꯤꯡꯗ ꯒꯚꯔꯅꯔꯒꯤ ꯁꯥꯏꯇꯦꯁꯟꯁꯤꯡ ꯈꯨꯠꯁꯤꯟꯅꯈ꯭ꯔꯦ꯫ ꯉꯁꯤ ꯔꯥꯖ ꯚꯕꯟ ꯏꯝꯐꯥꯜꯒꯤ ꯗꯔꯕꯥꯔ ꯍꯣꯜꯗ ꯄꯥꯡꯊꯣꯛꯄ Annual Investiture Ceremony for the Governor's Unit Citation 2025 ꯄꯥꯡꯊꯣꯛꯇꯨꯅ ꯃꯅꯤꯄꯨꯔꯒꯤ ꯒꯚꯔꯅꯔ ꯑꯖꯣꯏ ꯀꯨꯃꯥꯔ ꯚꯜꯂꯥꯅ ꯃꯊꯧ ꯅꯤꯡꯊꯤꯅ ꯄꯥꯡꯊꯣꯛꯄ Army, Assam Rifles, CRPF, BSF unit, district police ꯌꯨꯅꯤꯠꯁꯤꯡꯗ ꯃꯅꯤꯄꯨꯔꯗ ꯀꯠꯊꯣꯛꯄ ꯑꯃꯒ ꯂꯣꯏꯅꯅ ꯃꯊꯧ ꯅꯤꯡꯊꯤꯅ ꯄꯥꯡꯊꯣꯛꯄꯒꯤꯗꯃꯛ ꯒꯚꯔꯅꯔꯒꯤ ꯁꯥꯏꯇꯦꯁꯟꯁꯤꯡ ꯌꯦꯟꯊꯣꯛꯈꯤ꯫ ꯊꯧꯔꯝ ꯑꯗꯨꯗ ꯋꯥ ꯉꯥꯡꯂꯗꯨꯅ ꯒꯚꯔꯅꯔ ꯑꯖꯣꯏ ꯀꯨꯃꯥꯔ ꯚꯜꯂꯥꯅ ꯌꯨꯅꯤꯐꯣꯔꯝꯗ ꯂꯩꯔꯤꯕ ꯅꯨꯄꯥ ꯅꯨꯄꯤꯁꯤꯡ ꯂꯩꯕꯥꯛ ꯑꯁꯤꯒꯤ ꯂꯣ ꯑꯦꯟ ꯑꯣꯔꯗꯔ ꯑꯃꯗꯤ ꯁ꯭ꯇꯦꯠ ꯑꯁꯤꯒꯤ ꯃꯤꯌꯥꯝꯒꯤ ꯄꯨꯟꯁꯤ ꯑꯃꯁꯨꯡ ꯂꯟ ꯊꯨꯝ ꯉꯥꯛꯅꯕ ꯍꯣꯠꯅꯕꯗ ꯀꯠꯊꯣꯛꯄ ꯑꯃꯒ ꯂꯣꯏꯅꯅ ꯂꯧꯈꯤꯕ ꯊꯧꯗꯥꯡꯁꯤꯡꯕꯨ ꯁꯤꯡꯊꯥꯈꯤ꯫ ꯃꯍꯥꯛꯅ ꯍꯥꯏ, ꯉꯁꯤ ꯄꯥꯡꯊꯣꯛꯂꯤꯕ ꯊꯧꯔꯝ ꯑꯁꯤ ꯃꯔꯨꯑꯣꯏꯅ ꯌꯨꯅꯤꯐꯣꯔꯝꯗ ꯂꯩꯔꯤꯕ ꯐꯣꯔꯁꯁꯤꯡ ꯑꯃꯁꯨꯡ ꯌꯨꯅꯤꯠꯁꯤꯡꯅ ꯊꯧꯅꯥ ꯐꯅ ꯂꯩꯕꯥꯛ ꯑꯁꯤꯗ ꯅꯠꯇꯅ ꯃꯅꯤꯄꯨꯔ ꯁ꯭ꯇꯦꯠ ꯑꯁꯤꯕꯨ ꯉꯥꯛꯇꯨꯅ ꯃꯇꯝ ꯃꯇꯝꯒꯤ ꯑꯣꯏꯅ ꯊꯣꯔꯛꯂꯤꯕ ꯄꯥꯝꯗꯕ ꯊꯧꯗꯣꯛꯁꯤꯡꯗ ꯃꯥꯡꯖꯤꯜ ꯊꯥꯗꯨꯅ ꯃꯈꯣꯏꯒꯤ ꯗ꯭ꯌꯨꯇꯤꯁꯤꯡ ꯄꯥꯡꯊꯣꯛꯈꯤꯕ ꯑꯗꯨꯕꯨ ꯁꯤꯡꯊꯥꯕꯒꯤ ꯊꯧꯔꯝ ꯑꯃꯅꯤ꯫ ꯒꯚꯔꯅꯔꯅ ꯃꯈꯥ ꯇꯥꯔꯗꯨꯅ ꯍꯥꯏ, ꯑꯩꯈꯣꯏꯒꯤ ꯁꯣꯚꯔꯦꯟꯇꯤ ꯉꯥꯛꯅ ꯑꯃꯁꯨꯡ ꯁꯥꯟꯇꯤ ꯑꯣꯏꯅ ꯇꯪꯗꯨ ꯂꯩꯇꯥꯅ ꯂꯩꯍꯟꯅꯕ ꯍꯣꯠꯅꯕ ꯑꯃꯗꯤ ꯃꯤꯌꯥꯝꯒꯤ ꯄꯨꯟꯁꯤ ꯀꯟꯕ ꯑꯃꯁꯨꯡ ꯂꯟ ꯊꯨꯝ ꯉꯥꯛꯄꯗ ꯁꯦꯀ꯭ꯌꯨꯔꯤꯇꯤ ꯐꯣꯔꯁꯁꯤꯡꯒꯤ ꯑꯆꯧꯕ ꯊꯧꯗꯥꯡ ꯂꯩ꯫ ꯃꯔꯝ ꯑꯁꯤꯅ ꯁꯦꯀ꯭ꯌꯨꯔꯤꯇꯤ ꯐꯣꯔꯁꯁꯤꯡꯅ ꯊꯧꯅꯥ ꯐꯅ ꯀꯠꯊꯣꯛꯂꯤꯕ ꯊꯧꯗꯥꯡ ꯑꯁꯤ ꯂꯩꯕꯥꯛ ꯃꯤꯌꯥꯝꯅ ꯑꯄꯦꯟꯕ ꯄꯣꯛꯍꯟꯕꯁꯨ ꯗꯔꯀꯥꯔ ꯂꯩ ꯍꯥꯏꯅ ꯐꯣꯡꯗꯣꯛꯈꯤ꯫ ꯒꯚꯔꯅꯔꯅ ꯍꯥꯏ, counter insurgency operation, humanitarian effort, disaster response ꯅꯠꯇ꯭ꯔꯒ ꯏꯟꯇꯔꯅꯦꯜ ꯁꯦꯀ꯭ꯌꯨꯔꯤꯇꯤꯁꯤꯡꯗ ꯑꯣꯏꯁꯅꯨ, ꯐꯣꯔꯁꯁꯤꯡ ꯑꯃꯗꯤ ꯌꯨꯅꯤꯠꯁꯤꯡꯅ ꯂꯧꯈꯤꯕ ꯃꯈꯣꯏꯒꯤ ꯊꯧꯅꯥ ꯐꯕ ꯊꯧꯗꯥꯡꯁꯤꯡ ꯒꯚꯔꯟꯃꯦꯟꯠ ꯑꯁꯤꯅ ꯃꯁꯛ ꯈꯪꯏ꯫ ꯃꯔꯝ ꯑꯁꯤꯅ ꯉꯁꯤ ꯒꯚꯔꯅꯔ ꯁꯥꯏꯇꯦꯁꯟꯁꯤꯡ ꯑꯁꯤ ꯃꯊꯧ ꯅꯤꯡꯊꯤꯅ ꯄꯥꯡꯊꯣꯛꯈꯤꯕ ꯐꯣꯔꯁꯁꯤꯡ ꯑꯃꯗꯤ ꯌꯨꯅꯤꯠꯁꯤꯡꯗ ꯄꯤꯗꯨꯅ ꯏꯀꯥꯏ ꯈꯨꯝꯅꯕ ꯎꯠꯂꯤꯕꯅꯤ ꯍꯥꯏꯈꯤ꯫ ꯉꯁꯤꯒꯤ ꯊꯧꯔꯝ ꯑꯗꯨꯗ ꯒꯚꯔꯅꯔꯁ ꯌꯨꯅꯤꯠ ꯁꯥꯏꯇꯦꯁꯟꯁꯤꯡ 46 ꯁꯨꯕ, 19 ꯁꯨꯕ, 8 ꯁꯨꯕ ꯑꯁꯥꯝ ꯔꯥꯏꯐꯜꯁ, 5 ꯁꯨꯕ ꯁꯤꯈ ꯔꯦꯖꯤꯃꯦꯟꯠ, 165ꯁꯨꯕ ꯏꯟꯐꯦꯟꯇ꯭ꯔꯤ ꯕꯇꯥꯂꯤꯌꯟ, 87ꯁꯨꯕ ꯕꯇꯥꯂꯤꯌꯟ CRPF, 21ꯁꯨꯕ BSF battalion Thoubal, Bishnupur ꯑꯃꯁꯨꯡ ꯀꯥꯡꯄꯣꯛꯄꯤ ꯗꯤꯁꯇ꯭ꯔꯤꯛ ꯄꯨꯂꯤꯁꯁꯤꯡ ꯑꯃꯗꯤ CID crime ꯕ꯭ꯔꯥꯟꯆꯇ ꯈꯨꯠꯁꯤꯟꯅꯈꯤ꯫